ꯁꯦꯇꯔꯗꯦ ꯅꯥꯏꯠꯀꯤ ꯑꯣꯏꯅ ꯁꯟꯗꯣꯛꯆꯔꯤꯕ ꯑꯉꯛꯄ ꯁꯤꯔꯤꯁ ꯑꯗꯣꯝ ꯊꯥꯖꯕꯤꯕ꯭ꯔꯥ? ꯍꯥꯏꯔꯤꯕ ꯚꯤꯗꯤꯑꯣ ꯑꯁꯤ ꯌꯦꯡꯕꯤꯔꯤꯕ ꯃꯤꯑꯣꯏꯁꯤꯡꯕꯨ ꯑꯍꯥꯟꯕꯃꯛꯇꯗ RK ꯄ꯭ꯔꯗꯛꯁꯟꯒꯤ ꯃꯥꯏꯀꯩꯗꯒꯤ ꯈꯨꯔꯨꯝꯖꯔꯤ꯫ ꯃꯪꯒꯜ ꯒ꯭ꯔꯍ, ꯃꯥꯔꯁ꯫ ꯑꯩꯈꯣꯏꯒꯤ ꯃꯥꯂꯦꯝ ꯑꯁꯤ ꯀꯌꯥꯔꯛ ꯍꯟꯅ ꯀꯥꯏꯗꯧꯔꯦ, ꯇꯨꯝꯒꯗꯧꯔꯦ ꯍꯥꯏꯅ ꯊꯥꯖꯅꯈ꯭ꯔꯦ꯫ ꯃꯌꯥ ꯀꯦꯂꯦꯟꯗꯔꯒꯤ ꯃꯇꯨꯡ ꯏꯟꯅ 2012ꯇ ꯃꯇꯝ ꯂꯣꯏꯔꯅꯤ ꯍꯥꯏꯈꯤꯕ ꯑꯗꯨꯅ ꯃꯥꯂꯦꯝꯒꯤ ꯃꯤꯌꯥꯝꯅ ꯈ꯭ꯋꯥꯏꯗꯒꯤ ꯍꯦꯟꯅ ꯊꯥꯖꯅꯈꯤ꯫ 1910ꯗꯗꯤ ꯍꯦꯂꯤ ꯀꯣꯃꯦꯠꯅ ꯊꯣꯝꯖꯤꯜꯂꯛꯇꯨꯅ ꯃꯥꯂꯦꯝꯁꯤꯒꯤ ꯃꯤꯑꯣꯏ ꯇꯨꯝꯅ ꯃꯥꯡꯕ ꯌꯥꯏ ꯍꯥꯏꯗꯨꯅ ꯏꯟꯇꯔꯅꯦꯁꯅꯦꯜ ꯅ꯭ꯌꯨꯁꯄꯦꯄꯔ ꯀꯌꯥꯒꯤ ꯍꯦꯗꯂꯥꯏꯟ ꯐꯥꯎꯕꯗ ꯌꯥꯎꯈꯤ꯫ USꯀꯤ ꯑꯣꯛꯂꯥꯍꯣꯃꯥꯗꯗꯤ ꯊꯧꯗꯣꯛ ꯑꯁꯤꯕꯨ ꯉꯥꯛꯊꯣꯛꯅꯕꯅꯤ ꯍꯥꯏꯗꯨꯅ ꯃꯁꯥ ꯁꯦꯡꯕꯤ ꯀꯨꯃꯥꯔꯤ ꯑꯃꯕꯨ ꯕꯂꯤ ꯄꯤꯅꯕ ꯍꯣꯠꯅꯔꯝꯕꯁꯨ ꯊꯦꯡꯅꯈꯤ꯫ ꯏꯁꯣꯔꯕꯨ ꯊꯥꯖꯕꯗꯤ ꯀꯌꯥꯅꯤ, ꯑꯗꯨꯕꯨ ꯁꯤꯔꯒ ꯏꯁꯣꯔ ꯃꯅꯥꯛ ꯆꯠꯄꯗꯤ ꯀꯅꯥꯝꯇ ꯄꯥꯝꯅꯗꯦ꯫ ꯑꯃꯔꯣꯝꯗ ꯀꯜꯂꯦ, ꯆꯥꯎꯔꯦ, ꯂꯤꯡꯂꯦ ꯍꯥꯏꯔꯤꯕ ꯗꯥꯏꯅꯣꯁꯔ ꯐꯥꯎꯕ ꯑꯁꯤꯒꯨꯝꯕ ꯊꯧꯗꯣꯛ ꯑꯃꯗ ꯇꯨꯝꯈ꯭ꯔꯕꯅꯤ꯫ ꯃꯐꯝ ꯆꯥꯗꯅ ꯅꯥꯟꯊꯨꯕꯗ ꯐꯥꯎꯕ ꯁꯤꯕ ꯃꯤꯑꯣꯏꯕ ꯑꯩꯈꯣꯏꯗꯗꯤ ꯍꯥꯏꯔꯤꯕꯁꯤ ꯀꯔꯤꯁꯨ ꯅꯠꯇꯦ꯫ ꯄꯣꯛꯂꯛꯄ ꯈꯨꯗꯤꯡꯃꯛ ꯁꯤꯕ ꯅꯥꯏ꯫ ꯅꯨꯡꯁꯤꯔꯕ ꯃꯥꯂꯦꯝ ꯑꯁꯤꯁꯨ ꯅꯣꯡꯃꯗꯤ ꯇꯨꯝꯈꯤꯒꯅꯤ꯫ ꯃꯤꯑꯣꯏꯕ ꯑꯩꯈꯣꯏꯒꯤ ꯊꯣꯏꯗꯣꯛ ꯍꯦꯟꯗꯣꯛꯄ ꯑꯔꯥꯟꯕ ꯂꯤꯆꯠ ꯀꯌꯥꯅꯁꯨ ꯊꯧꯑꯣꯡ ꯑꯁꯤ ꯌꯥꯡꯁꯤꯜꯍꯜꯂꯦ꯫ ꯊꯦꯡꯂꯕꯁꯨ ꯉꯜꯂꯕꯁꯨ ꯃꯤꯑꯣꯏꯕꯅ ꯃꯥꯂꯦꯝ ꯂꯩꯃꯥꯏꯊꯛꯁꯤꯗ ꯍꯤꯡꯅ ꯂꯩꯕ ꯌꯥꯗ꯭ꯔꯕ ꯃꯇꯝ ꯑꯃ ꯂꯥꯛꯄ ꯀꯥꯟꯗꯗꯤ ꯃꯤꯑꯣꯏꯕ ꯈꯨꯟꯅꯥꯏ ꯃꯥꯡꯕ ꯇꯥꯔꯕ꯭ꯔꯥ? ꯃꯆꯨ ꯃꯈꯜ ꯀꯌꯥꯒꯤ ꯁꯥ ꯎꯆꯦꯛ, ꯍꯩ ꯂꯩꯁꯨ ꯇꯨꯝꯅ ꯃꯥꯡꯂꯗ꯭ꯔꯥ? ꯑꯁꯤꯒꯨꯝꯕ ꯋꯥꯍꯪꯁꯤ ꯂꯥꯛꯄ ꯈꯨꯗꯤꯡ ꯈꯪ ꯍꯩꯔꯕ ꯁꯥꯏꯟꯇꯤꯁꯁꯤꯡꯅ ꯑꯥꯁꯥ ꯑꯃꯒ ꯂꯣꯏꯅꯅ ꯃꯥꯔꯁ ꯒ꯭ꯔꯍꯕꯨ ꯌꯦꯡꯂꯤ꯫ ꯉꯁꯤꯒꯤ RK ꯄ꯭ꯔꯗꯛꯁꯟꯒꯤ ꯁꯦꯇꯔꯗꯦ ꯅꯥꯏꯠꯀꯤ ꯑꯉꯛꯄ ꯁꯤꯔꯤꯁꯇ ꯈꯨꯗꯣꯜ ꯇꯝꯖꯔꯤ ꯃꯥꯔꯁ꯫ ꯔꯤꯀ꯭ꯋꯦꯁ ꯇꯧꯕꯤꯔꯛꯈꯤꯕꯁꯤꯡ: ꯖꯨꯂꯦꯠ ꯂꯥꯏꯁ꯭ꯔꯝ, ꯁꯨꯅꯤꯇꯤꯕꯂꯥ ꯂꯥꯏꯃꯌꯨꯝ, ꯒꯣꯖꯦꯟ TVC, ꯂꯣꯏ ꯔꯣꯏ, ꯗꯣꯂꯤ ꯂꯕ ꯁꯨꯁꯤꯜ꯫ ꯃꯁꯤꯗ ꯆꯤꯠꯊ ꯅꯥꯟꯊꯍꯧꯕ ꯂꯩꯔꯒꯗꯤ ꯉꯥꯛꯄꯤꯒꯅꯤ꯫ ꯑꯩꯈꯣꯏꯒꯤ ꯌꯨꯝꯂꯣꯟꯅꯕ ꯒ꯭ꯔꯍ ꯃꯥꯔꯁ꯫ ꯍꯧꯖꯤꯛꯃꯛꯀꯤ ꯑꯣꯏꯅ ꯑꯩꯈꯣꯏꯅ ꯂꯩꯔꯤꯕ ꯃꯥꯂꯦꯝ ꯑꯁꯤꯗꯒꯤ ꯀꯤꯂꯣꯃꯤꯇꯔ 364.92 ꯃꯤꯂꯤꯌꯟꯁ ꯊꯥꯞꯅ ꯎꯪꯂꯦ꯫ ꯃꯥꯔꯁꯅ ꯑꯩꯈꯣꯏꯒꯤ ꯏꯅꯥꯛꯇ ꯈ꯭ꯋꯥꯏꯗꯒꯤ ꯅꯛꯁꯤꯜꯂꯛꯈꯤꯕꯁꯤ 54.6 ꯃꯤꯂꯤꯌꯟꯁ ꯀꯤꯂꯣꯃꯤꯇꯔ ꯐꯥꯎꯕ ꯅꯛꯁꯤꯜꯂꯛꯏ꯫ ꯉꯁꯤꯒꯤ ꯚꯤꯗꯤꯑꯣ ꯑꯁꯤꯗ ꯃꯥꯔꯁꯅ ꯐ꯭ꯌꯨꯆꯔ ꯑꯥꯔꯊ, ꯃꯁꯤ ꯅꯠꯇꯕ, ꯁꯤꯒꯤ ꯐ꯭ꯌꯨꯆꯔ ꯑꯥꯔꯊ ꯑꯁꯤ ꯑꯣꯏꯔꯛꯄ ꯌꯥꯕꯒꯤ ꯃꯔꯝ ꯈꯪꯃꯤꯟꯅꯁꯤ꯫ ꯅꯝꯕꯔ 1, ꯃꯤꯑꯣꯏꯕꯅ ꯃꯤꯅꯤꯠ 4 ꯑꯣꯛꯁꯤꯖꯦꯟ ꯐꯪꯗ꯭ꯔꯕꯗꯤ ꯕ꯭ꯔꯦꯟ ꯗꯦꯃꯦꯖ ꯑꯣꯏ꯫ ꯌꯥꯝꯂꯕꯗ ꯃꯤꯅꯤꯠ 6ꯇ ꯁꯤꯒꯅꯤ꯫ ꯑꯣꯛꯁꯤꯖꯦꯟꯁꯤ ꯎ ꯋꯥ ꯑꯃꯗꯤ ꯅꯥꯄꯤꯗꯒꯤ ꯂꯥꯛꯏ꯫ ꯃꯈꯣꯏꯅ ꯑꯃꯨꯛ ꯀꯥꯔꯕꯣꯟ ꯗꯥꯏꯑꯣꯛꯁꯥꯏꯗ ꯍꯣꯟꯖꯤꯜꯂꯤ꯫ ꯃꯥꯔꯁꯇ ꯀꯥꯔꯕꯣꯟ ꯗꯥꯏꯑꯣꯛꯁꯥꯏꯗ ꯃꯔꯥꯡ ꯀꯥꯏ꯫ ꯆꯞ ꯆꯥꯅ ꯍꯥꯏꯔꯒꯗꯤ ꯀꯥꯔꯕꯣꯟ ꯗꯥꯏꯑꯣꯛꯁꯥꯏꯗ 95.3%, ꯅꯥꯏꯇ꯭ꯔꯣꯖꯦꯟ 2.7% ꯑꯃꯗꯤ ꯑꯥꯔꯒꯟꯅ 1.6%ꯅꯤ꯫ ꯅꯝꯕꯔ 2, ꯑꯣꯛꯁꯤꯖꯦꯟꯒꯤ ꯃꯇꯨꯡꯗ ꯃꯤꯑꯣꯏꯕꯅ ꯈ꯭ꯋꯥꯏꯗꯒꯤ ꯃꯔꯨ ꯑꯣꯏꯕꯁꯤ ꯏꯁꯤꯡꯅꯤ꯫ ꯏꯁꯤꯡ ꯌꯥꯎꯗꯅ ꯑꯆꯝꯕ ꯃꯤꯑꯣꯏ ꯑꯃꯅ ꯅꯨꯃꯤꯠ 18ꯗꯒꯤ ꯍꯦꯟꯅ ꯍꯤꯡꯕ ꯉꯝꯗꯦ꯫ ꯃꯥꯔꯁꯇ ꯏꯁꯤꯡꯁꯨ ꯐꯪꯂꯦ꯫ ꯍꯧꯖꯤꯛ ꯐꯥꯎꯕꯒꯤ ꯑꯣꯏꯅ ꯃꯐꯝꯗꯨꯗ ꯄꯨꯈ꯭ꯔꯤ, ꯇꯨꯔꯦꯜ ꯅꯠꯇ꯭ꯔꯒ ꯄꯥꯠ ꯑꯗꯨꯃꯛꯇꯤ ꯐꯪꯕ ꯅꯠꯇ꯭ꯔꯤ꯫ ꯑꯟꯗꯔꯒ꯭ꯔꯥꯎꯟꯗ ꯑꯥꯏꯁ ꯑꯣꯏꯅ ꯑꯃꯗꯤ ꯄꯣꯂꯔ ꯑꯥꯏꯁ ꯀꯦꯞ ꯑꯣꯏꯅ ꯐꯪꯕꯅꯤ꯫ ꯃꯇꯝ ꯑꯃꯗꯗꯤ ꯃꯐꯝꯁꯤꯗꯁꯨ ꯂꯩꯃꯥꯏꯗ ꯏꯁꯤꯡ ꯊꯣꯛꯂꯝꯕ ꯌꯥꯏ ꯍꯥꯏꯅ ꯊꯥꯖꯅꯔꯤ꯫ ꯅꯝꯕꯔ 3, ꯑꯣꯛꯁꯤꯖꯦꯟ ꯂꯩꯔꯦ, ꯏꯁꯤꯡ ꯐꯪꯂꯦ, ꯑꯗꯨꯗꯤ ꯆꯥꯛ ꯂꯥꯝꯂꯅꯤ꯫ ꯑꯆꯝꯕ ꯃꯤꯑꯣꯏ ꯑꯃꯅ ꯌꯥꯝꯂꯕꯗ ꯅꯨꯃꯤꯠ 21ꯅꯤ ꯆꯔꯥ ꯍꯦꯟꯕ ꯉꯝꯃꯤ꯫ ꯆꯥꯅꯕ ꯃꯅꯥ ꯃꯁꯤꯡ ꯄꯥꯝꯕꯤ ꯊꯥꯅꯕ ꯍꯣꯠꯅꯕꯗ ꯂꯩꯍꯥꯎꯁꯨ ꯆꯪꯏ꯫ ꯃꯥꯔꯁꯇ ꯐꯪꯂꯤꯕ ꯂꯩꯍꯥꯎ ꯑꯁꯤ ꯍꯋꯥꯏꯗ ꯐꯪꯕ ꯚꯣꯜꯀꯦꯅꯤꯛ ꯁꯣꯏꯜꯒ ꯃꯥꯟꯅꯩ ꯍꯥꯏꯅ ꯊꯥꯖꯅꯔꯤ꯫ ꯃꯁꯤ ꯅꯥꯏꯇ꯭ꯔꯣꯖꯦꯟꯒꯤ ꯆꯥꯡ ꯋꯥꯠꯂꯕꯁꯨ ꯂꯩꯍꯥꯎ ꯑꯐꯕꯗ ꯆꯤꯡꯒꯅꯤ꯫ ꯅꯥꯏꯇ꯭ꯔꯣꯖꯦꯟꯗꯤ ꯃꯤ ꯑꯃꯅ ꯆꯍꯤ ꯑꯃꯗ ꯀꯦꯖꯤ 4ꯃꯨꯛ ꯍꯛꯀꯤ ꯏꯁꯤꯡꯗꯇ ꯈꯥꯏꯗꯣꯛꯂꯤꯕꯅꯤ꯫ ꯑꯗꯨꯅ ꯃꯤ ꯂꯩꯕ ꯃꯐꯝꯗ ꯃꯁꯤ ꯇꯥꯡꯂꯣꯏ꯫ ꯅꯦꯗꯔꯂꯦꯟꯁꯀꯤ ꯔꯤꯁꯔꯆꯔ ꯇꯤꯝ ꯑꯃꯅ ꯊꯥꯗꯒꯤ ꯄꯨꯔꯛꯄ ꯂꯩꯍꯥꯎ, ꯃꯥꯔꯁꯇꯒꯤ ꯄꯨꯔꯛꯄ ꯂꯩꯍꯥꯎ ꯑꯃꯗꯤ ꯃꯥꯂꯦꯝꯒꯤꯅ ꯂꯩꯍꯥꯎ ꯋꯥꯠꯄ ꯔꯥꯏꯟ ꯇꯨꯔꯦꯜꯒꯤ ꯂꯩꯍꯥꯎ ꯑꯍꯨꯝꯁꯤ ꯈꯣꯝꯖꯤꯟꯈꯤ꯫ ꯇꯣꯉꯥꯟ ꯇꯣꯉꯥꯟꯕ ꯂꯩꯍꯥꯎ ꯑꯍꯨꯝꯁꯤꯗ ꯃꯥꯟꯅꯗꯕ ꯃꯈꯜꯒꯤ ꯍꯩ ꯂꯩ 14 ꯊꯥꯈꯤ꯫ ꯃꯥꯟꯅꯕ ꯃꯐꯝ ꯑꯃꯗꯤ ꯐꯤꯕꯝꯗ ꯃꯤꯅꯔꯦꯜ ꯌꯥꯎꯗꯕ ꯏꯁꯤꯡ ꯄꯤꯗꯨꯅ ꯅꯨꯃꯤꯠ 50ꯅꯤ ꯑꯦꯛꯁꯄꯔꯤꯃꯦꯟ ꯑꯗꯨ ꯆꯠꯊꯈꯤ꯫ ꯑꯦꯛꯁꯄꯔꯤꯃꯦꯟꯠꯀꯤ ꯃꯍꯩꯅ ꯊꯥꯒꯤ ꯂꯩꯍꯥꯎꯗ ꯊꯥꯕ ꯄꯥꯝꯕꯤ 20%, ꯃꯥꯂꯦꯝꯒꯤ 50% ꯑꯃꯗꯤ ꯃꯥꯔꯁꯀꯤ ꯂꯩꯍꯥꯎꯗ ꯊꯥꯕ ꯄꯥꯝꯕꯤ 65% ꯍꯤꯡꯈꯤ꯫ ꯅꯝꯕꯔ 4, ꯑꯣꯛꯁꯤꯖꯦꯟ, ꯏꯁꯤꯡ, ꯆꯥꯛ ꯐꯪꯂꯕꯁꯨ ꯒ꯭ꯔꯦꯚꯤꯇꯤ ꯂꯩꯇ꯭ꯔꯕꯗꯤ ꯑꯩꯈꯣꯏ ꯁꯨꯟꯗ꯭ꯔꯪꯗ ꯇꯥꯎꯗꯨꯅ ꯈꯨꯗꯣꯡꯊꯤꯕ ꯀꯌꯥ ꯃꯥꯌꯣꯛꯅꯒꯅꯤ꯫ ꯕ꯭ꯂꯦꯛ ꯍꯣꯜ ꯌꯧꯈ꯭ꯔꯕꯗꯤ ꯑꯦꯛꯁꯇ꯭ꯔꯤꯝ ꯒ꯭ꯔꯦꯚꯤꯇꯤꯗ ꯃꯇꯠ ꯃꯇꯠ ꯇꯠꯂꯅꯤ꯫ ꯊꯪꯅꯕ ꯄ꯭ꯂꯥꯅꯦꯠ ꯖꯨꯄꯤꯇꯔ ꯌꯧꯈ꯭ꯔꯒꯅ -145 ꯗꯤꯒ꯭ꯔꯤ ꯁꯦꯜꯁꯤꯌꯁꯀꯤ ꯂꯩꯆꯤꯟ ꯃꯔꯛꯇꯨꯗ ꯑꯥꯏꯁ ꯑꯣꯟꯈ꯭ꯔꯒꯅꯤ꯫ ꯑꯅꯤꯁꯤꯒꯤ ꯃꯔꯛꯇ ꯂꯩꯔꯤꯕꯁꯤꯡꯗꯨꯗꯁꯨ ꯍꯤꯡꯅ ꯅꯥꯟꯊꯣꯛꯄꯗꯨꯗꯤ ꯑꯣꯏꯊꯣꯛꯂꯔꯣꯏ꯫ ꯑꯗꯨꯕꯨ ꯍꯥꯏꯖꯅꯤꯡꯕꯗꯤ, ꯂꯥꯏꯕꯛ ꯐꯕꯅ ꯃꯥꯔꯁꯇ ꯃꯥꯂꯦꯝꯒꯤ ꯑꯁꯤꯒꯨꯝ ꯒ꯭ꯔꯦꯚꯤꯇꯤ ꯂꯩ, ꯑꯗꯨꯕꯨ 38% ꯈꯛꯇꯅꯤ꯫ ꯃꯁꯤ ꯃꯤꯑꯣꯏꯕꯅ ꯂꯩꯕꯗꯕꯨꯗꯤ ꯑꯗꯨꯝ ꯌꯥꯅꯤ, ꯑꯗꯨꯕꯨ ꯒ꯭ꯔꯦꯚꯤꯇꯤ ꯄꯥꯊꯔꯛꯄ ꯑꯁꯤꯅ ꯁ꯭ꯀꯦꯂꯦꯇꯟ ꯑꯃꯗꯤ ꯃꯁꯜꯒꯤ ꯗꯔꯀꯥꯔꯁꯨ ꯍꯟꯊꯔꯛꯀꯅꯤ꯫ ꯃꯤꯑꯣꯏꯕꯗ ꯄꯥꯜꯂꯝꯕ ꯃꯃꯩ ꯁꯤꯖꯤꯟꯅꯗꯕꯗꯒꯤ ꯕꯦꯛꯕꯣꯟꯒꯤ ꯍꯦꯟꯗꯣꯛꯄ ꯁꯔꯨ ꯃꯆꯥ ꯑꯃ ꯑꯣꯏꯈꯤꯕꯒꯨꯝ, ꯃꯥꯔꯁꯇ ꯈꯨꯟꯗꯥꯕꯒꯤ ꯆꯍꯤ ꯂꯥꯈ ꯈꯔꯗ ꯍꯧꯖꯤꯛ ꯑꯣꯏꯔꯤꯕ ꯃꯤꯑꯣꯏꯕꯒꯤ ꯍꯛꯆꯥꯡ ꯐꯤꯕꯝꯁꯨ ꯑꯣꯜꯂꯛꯀꯅꯤ꯫ ꯚꯤꯗꯤꯑꯣ ꯑꯁꯤꯒꯤ ꯃꯔꯛ ꯊꯠꯅ ꯚ꯭ꯌꯨꯋꯔꯁꯤꯡꯗ ꯅꯤꯡꯁꯤꯡꯖꯕ ꯑꯃ, ꯚꯤꯗꯤꯑꯣ ꯑꯃ ꯁꯦꯝꯕꯗ ꯃꯇꯝ, ꯁꯦꯜ ꯑꯃꯗꯤ ꯏꯐꯣꯔꯠ ꯆꯪꯏ꯫ ꯆꯦꯅꯦꯜ ꯑꯁꯤꯅ ꯊꯥꯒꯠꯆꯔꯤꯕ ꯚꯤꯗꯤꯑꯣ ꯑꯁꯤꯕꯨ ꯗꯥꯎꯟꯂꯣꯗ ꯇꯧꯕꯤꯗꯨꯅ ꯑꯇꯣꯞꯄ ꯁꯣꯁꯤꯌꯦꯜ ꯃꯦꯗꯤꯌꯥꯗ ꯊꯥꯒꯠꯄꯤꯗꯅꯕ ꯍꯥꯏꯖꯔꯤ꯫ ꯃꯁꯤꯗ ꯀꯅꯥꯒꯨꯝꯕꯅ ꯗꯥꯎꯟꯂꯣꯗ ꯇꯧꯔꯒ ꯁꯤꯌꯔ ꯇꯧꯕꯤꯔꯝꯂꯗꯤ ꯃꯤꯒꯤ ꯏꯟꯇꯦꯂꯦꯛꯆꯨꯋꯦꯜ ꯄ꯭ꯔꯣꯄꯔꯇꯤ ꯑꯃꯗꯤ ꯀꯣꯄꯤꯔꯥꯏꯠ ꯅꯣꯔꯝꯁꯄꯨ ꯚꯥꯏꯑꯣꯂꯦꯠ ꯇꯧꯕꯅꯤ꯫ ꯃꯌꯥꯝꯅ ꯇꯁꯦꯡꯅ ꯚꯤꯗꯤꯑꯣ ꯑꯁꯤꯕꯨ ꯊꯋꯥꯏ ꯍꯥꯞꯄꯤꯒꯦ ꯈꯟꯕꯤꯔꯗꯤ ꯂꯥꯏꯛ, ꯁꯕꯁꯀ꯭ꯔꯥꯏꯕ ꯑꯃꯗꯤ ꯂꯤꯡꯛ ꯑꯣꯏꯅ ꯁꯤꯌꯔ ꯇꯧꯕꯤꯗꯨꯅ ꯄꯨꯛꯅꯤꯡ ꯊꯧꯒꯠꯄꯤꯌꯨ꯫ RK ꯄ꯭ꯔꯗꯛꯁꯟꯅ ꯂꯦꯞꯇꯅ ꯑꯁꯤꯒꯨꯝꯕ ꯚꯤꯗꯤꯑꯣ ꯈꯨꯗꯣꯜ ꯇꯝꯖꯔꯤ꯫ ꯅꯝꯕꯔ 5, ꯅꯍꯥꯛꯅ ꯃꯥꯂꯦꯝꯁꯤꯗ ꯀꯦꯖꯤ 90 ꯂꯨꯝꯂꯕꯁꯨ ꯃꯥꯔꯁꯇꯗꯤ ꯀꯦꯖꯤ 34 ꯈꯛꯇ ꯂꯨꯝꯒꯅꯤ꯫ ꯃꯁꯤ ꯃꯐꯝꯗꯨꯒꯤ ꯄꯥꯡꯒꯜ ꯁꯣꯟꯕ ꯒ꯭ꯔꯦꯚꯤꯇꯤꯒꯤ ꯃꯄꯥꯜꯅꯅꯤ꯫ ꯅꯝꯕꯔ 6, ꯃꯥꯔꯁꯀꯤ ꯑꯦꯠꯃꯣꯁꯐꯤꯌꯔ ꯌꯥꯝꯅ ꯄꯥꯏ, ꯑꯗꯨꯕꯨ ꯅꯨꯃꯤꯠꯀꯤ ꯃꯉꯥꯜꯗ ꯌꯥꯎꯔꯤꯕ ꯑꯩꯈꯣꯏꯒꯤ ꯎꯟꯁꯥ ꯑꯃꯗꯤ ꯍꯛꯆꯥꯡꯗ ꯁꯣꯛꯍꯟꯕ ꯉꯝꯕ ꯅꯠꯇ꯭ꯔꯒ ꯆꯥꯛꯊꯦꯛꯍꯟꯕ ꯉꯝꯕ ꯔꯦꯗꯤꯌꯦꯁꯟꯕꯨ ꯉꯥꯛꯊꯣꯛꯄ ꯉꯝꯃꯤ꯫ ꯁꯟꯁꯀ꯭ꯔꯤꯟ ꯈꯔ ꯍꯦꯟꯅ ꯐꯕ ꯑꯃꯗꯤ ꯄꯥꯏꯗꯕ ꯌꯥꯔꯔꯣꯏ꯫ ꯅꯝꯕꯔ 7, ꯃꯥꯔꯁ ꯒ꯭ꯔꯍꯗꯁꯨ ꯔꯤꯇꯨ ꯂꯩ꯫ ꯃꯥꯂꯦꯝ ꯑꯁꯤꯅ ꯅꯨꯃꯤꯠꯀꯤ ꯑꯀꯣꯏꯕꯗ ꯎꯪꯗꯨꯅ ꯆꯠꯄ ꯃꯇꯝꯗ ꯑꯦꯛꯁꯤꯁ ꯆꯦꯞꯄꯒꯨꯝ ꯃꯥꯔꯁꯀꯤꯁꯨ ꯆꯦꯞꯄꯤ꯫ ꯃꯔꯝ ꯑꯁꯤꯅ ꯃꯥꯔꯁꯇꯁꯨ ꯀꯥꯂꯦꯟ ꯅꯤꯡꯊꯝ ꯅꯥꯏ꯫ ꯍꯧꯖꯤꯛ ꯐꯥꯎꯕꯒꯤ ꯑꯣꯏꯅ ꯃꯅꯥ ꯃꯁꯤꯡ ꯂꯩꯇ꯭ꯔꯤꯕꯅꯤꯅ ꯅꯣꯡꯖꯨ ꯕꯁꯟꯇ ꯑꯃꯗꯤ ꯅꯥꯀꯦꯟꯊꯥꯗꯤ ꯂꯩꯇ꯭ꯔꯤ꯫ ꯅꯝꯕꯔ 8, ꯃꯥꯔꯁꯅ ꯑꯩꯈꯣꯏꯅ ꯂꯩꯔꯤꯕ ꯃꯥꯂꯦꯝ ꯑꯁꯤꯗꯒꯤ 15% ꯃꯨꯛꯇ ꯆꯥꯎꯏ ꯑꯃꯗꯤ 11% ꯃꯨꯛꯇ ꯂꯨꯝꯃꯤ꯫ ꯑꯗꯨꯕꯨ ꯂꯩꯀꯪꯒꯤ ꯆꯥꯡꯗꯤ ꯄꯥꯛ ꯆꯥꯎꯕ ꯃꯥꯟꯅꯩ, ꯃꯔꯝꯗꯤ ꯃꯥꯂꯦꯝ ꯑꯁꯤꯒꯤꯗꯤ ꯁꯔꯨꯛ ꯑꯍꯨꯝ ꯊꯣꯛꯄꯒꯤ ꯑꯅꯤꯗꯤ ꯁꯃꯨꯗ꯭ꯔ ꯏꯔꯣꯟꯅꯨꯡꯗ ꯂꯩ꯫ ꯅꯝꯕꯔ 9, ꯅꯣꯡꯃꯒꯤ ꯃꯇꯝꯁꯤ ꯃꯅꯤꯄꯨꯔꯤꯗ ꯅꯨꯃꯤꯠ, ꯍꯤꯟꯗꯤꯗ ꯗꯤꯟ, ꯏꯪꯂꯤꯁꯇ ꯗꯦ ꯑꯃꯗꯤ ꯃꯥꯔꯁꯇꯅ ꯁꯣꯜ ꯍꯥꯏꯅ ꯈꯪꯅꯩ꯫ ꯁꯣꯜ ꯑꯃ ꯍꯥꯏꯔꯒꯗꯤ ꯄꯨꯡ 24, ꯃꯤꯅꯤꯠ 39, ꯁꯦꯀꯦꯟ 35 ꯁꯥꯡꯉꯤ꯫ ꯃꯥꯔꯁꯇ ꯆꯍꯤ ꯑꯃꯁꯤ 668 ꯁꯣꯜꯁꯅ ꯁꯥꯏ꯫ ꯃꯁꯤ ꯃꯥꯂꯦꯝꯒꯤ ꯅꯨꯃꯤꯠ 687ꯒ ꯃꯥꯟꯅꯩ꯫ ꯕꯥꯔꯊꯗꯦ ꯀꯦꯛ ꯁꯤꯠꯄꯗꯤ ꯈꯔ ꯋꯥꯠꯂꯅꯤ꯫ ꯅꯝꯕꯔ 10, ꯍꯧꯖꯤꯛ ꯐꯥꯎꯒꯤ ꯑꯣꯏꯅ ꯔꯣꯕꯣꯠ ꯉꯥꯛꯇꯅ ꯈꯨꯟꯗꯥꯕ ꯄ꯭ꯂꯥꯅꯦꯠ ꯑꯃ ꯍꯥꯏꯔꯒꯗꯤ ꯃꯥꯔꯁ ꯈꯛꯇꯅꯤ꯫ ꯃꯈꯣꯏꯕꯨ ꯔꯣꯚꯔꯁ ꯍꯥꯏꯅ ꯈꯪꯅꯩ꯫ ꯔꯣꯚꯔꯁ ꯍꯥꯏꯔꯒꯗꯤ ꯄ꯭ꯂꯥꯅꯦꯠ ꯑꯗꯨꯒꯤ ꯂꯩꯃꯥꯏ ꯀꯣꯏꯗꯨꯅ ꯃꯐꯝꯗꯨꯒꯤ ꯏꯁꯤꯡ ꯅꯨꯡꯁꯤꯠ ꯑꯃꯗꯤ ꯐꯤꯕꯝꯒꯤ ꯆꯞ ꯆꯥꯕ ꯔꯤꯄꯣꯔꯠ ꯑꯃꯗꯤ ꯐꯣꯇꯣ ꯁꯥꯏꯟꯇꯤꯁꯁꯤꯡꯗ ꯊꯥꯔꯛꯄꯅꯤ꯫ ꯍꯧꯖꯤꯛ ꯃꯥꯔꯁꯇ ꯔꯣꯚꯔꯁ ꯄꯨꯟꯅ ꯇꯔꯨꯛ ꯂꯩ꯫ ꯇꯔꯨꯛꯇꯨꯒꯤ ꯃꯅꯨꯡꯗ ꯅꯥꯁꯥꯅ ꯊꯥꯈꯤꯕ ꯃꯉꯥ ꯍꯥꯏꯔꯒꯗꯤ 1997ꯗ ꯊꯥꯈꯤꯕ ꯁꯣꯖꯣꯔꯅꯔ, 2004ꯗ ꯊꯥꯈꯤꯕ ꯑꯣꯄꯣꯔꯆꯨꯅꯤꯇꯤ ꯑꯃꯗꯤ ꯁ꯭ꯄꯤꯔꯤꯠ, 2012ꯇ ꯊꯥꯈꯤꯕ ꯀ꯭ꯌꯨꯔꯤꯑꯣꯁꯤꯇꯤ ꯑꯃꯗꯤ 2021ꯗ ꯊꯥꯈꯤꯕ ꯄ꯭ꯔꯤꯖꯔꯚꯔꯦꯟꯁꯅꯤ꯫ ꯇꯔꯨꯛꯁꯨꯕ ꯑꯗꯨꯅ ꯆꯥꯏꯅꯥꯒꯤ ꯅꯦꯁꯅꯦꯜ ꯁ꯭ꯄꯦꯁ ꯑꯦꯗꯃꯤꯅꯤꯁꯇ꯭ꯔꯦꯁꯟꯅ 2021ꯗ ꯊꯥꯈꯤꯕ ꯖꯨꯔꯣꯡꯅꯤ꯫ ꯃꯐꯝꯗꯨꯗ ꯀꯔꯤꯒꯨꯝꯕ ꯃꯈꯜꯒꯤ ꯊꯋꯥꯏ ꯄꯥꯟꯕ ꯂꯩꯔꯝꯂꯒꯁꯨ ꯃꯈꯣꯏ ꯇꯔꯨꯛꯅ ꯑꯀꯨꯞꯄ ꯃꯔꯣꯜ ꯊꯥꯔꯛꯀꯅꯤ꯫ ꯁꯣꯝꯅ ꯃꯥꯔꯁꯀꯤ ꯃꯔꯝꯗ ꯈ꯭ꯋꯥꯏꯗꯒꯤ ꯉꯛꯈꯤꯕꯁꯤ ꯀꯔꯝꯕ ꯄꯣꯏꯟꯠꯅ ꯑꯣꯏꯈꯤ ꯍꯥꯏꯕꯗꯨ ꯀꯃꯦꯟꯠ ꯕꯣꯛꯁꯇ ꯁꯣꯏꯗꯅ ꯊꯝꯕꯤꯔꯝꯃꯨ꯫ ꯑꯔꯣꯏꯕꯗ ꯃꯤꯠꯌꯦꯡ ꯇꯥꯕꯤꯔꯤꯕ ꯄꯨꯝꯅꯃꯛꯇ RK ꯄ꯭ꯔꯗꯛꯁꯟꯒꯤ ꯃꯥꯏꯀꯩꯗꯒꯤ ꯋꯥꯐꯝ ꯈꯖꯤꯛꯇꯪ ꯊꯝꯖꯒꯦ꯫ ꯁꯣꯂꯔ ꯁꯤꯁꯇꯦꯝꯁꯤꯒꯤ ꯋꯥꯡꯃꯗ ꯑꯩꯈꯣꯏ ꯂꯥꯟꯊꯣꯛꯄ ꯉꯝꯗ꯭ꯔꯤ꯫ ꯁꯣꯂꯔ ꯁꯤꯁꯇꯦꯝꯁꯤꯒꯤ ꯃꯅꯨꯡꯗ ꯑꯩꯈꯣꯏꯒꯤ ꯃꯥꯂꯦꯝꯁꯤꯃꯨꯛ ꯐꯖꯕ ꯑꯅꯤ ꯁꯨꯗꯦ꯫ ꯎꯕ ꯉꯝꯗꯕ ꯃꯍꯧꯁꯥꯒꯤ ꯄ꯭ꯔꯂꯣꯏꯕꯨꯗꯤ ꯑꯩꯈꯣꯏꯅ ꯉꯥꯛꯊꯣꯛꯄ ꯉꯝꯂꯣꯏ꯫ ꯑꯗꯨꯕꯨ ꯃꯤꯑꯣꯏꯕ ꯈꯨꯟꯅꯥꯏꯅ ꯂꯩꯔꯤꯃꯈꯩꯗꯤ ꯃꯤꯑꯣꯏꯕꯒꯤ ꯂꯤꯆꯠ ꯀꯥꯎꯒꯨꯝꯁꯦ꯫ ꯑꯩꯅ ꯊꯥꯛꯈꯤꯕ ꯂꯧ ꯍꯤꯗꯥꯛ, ꯀꯥꯡ ꯍꯤꯗꯥꯛ ꯑꯃꯗꯤ ꯀꯦꯃꯤꯀꯦꯜꯁ ꯀꯌꯥꯗꯨ ꯀꯗꯥꯏꯗꯁꯨ ꯃꯥꯡꯂꯣꯏ꯫ ꯃꯑꯣꯡ ꯑꯃ ꯅꯠꯇ꯭ꯔꯒ ꯑꯃꯗ ꯑꯩꯈꯣꯏꯒꯤ ꯏꯁꯥꯗ ꯑꯗꯨꯝ ꯍꯟꯖꯤꯜꯂꯛꯀꯅꯤ꯫ ꯃꯍꯧꯁꯥꯕꯨ ꯂꯨꯅ ꯇꯧꯁꯤ, ꯇꯨꯡꯒꯤ ꯃꯤꯔꯣꯜꯁꯤꯡꯅ ꯑꯩꯈꯣꯏꯕꯨ ꯋꯥꯈꯜ ꯂꯩꯕ ꯃꯄꯨ ꯃꯕꯣꯛꯅꯤ ꯍꯥꯏꯅꯍꯧꯁꯅꯨ꯫ ꯃꯈꯥ ꯇꯥꯕ ꯚꯤꯗꯤꯑꯣꯁꯤꯡꯒꯤꯗꯃꯛ ꯁꯕꯁꯀ꯭ꯔꯥꯏꯕ ꯇꯧꯁꯤꯟꯕꯤꯌꯨ꯫ ꯆꯦꯅꯦꯜꯕꯨ ꯁꯄꯣꯔꯠ ꯇꯧꯕꯤꯅꯕꯒꯤꯗꯃꯛ ꯚꯤꯗꯤꯑꯣ ꯂꯤꯡꯛ ꯁꯤꯌꯔ ꯇꯧꯕꯤꯌꯨ꯫ ꯃꯤꯌꯥꯝꯒꯤ ꯁꯖꯦꯁꯟ ꯇꯔꯥꯝꯅ ꯑꯣꯛꯆꯔꯤ꯫ ꯄꯥꯔꯁꯣꯅꯦꯜ ꯀꯟꯇꯦꯛ ꯇꯧꯕꯤꯅꯤꯡꯕꯁꯤꯡꯅ ꯗꯤꯁꯀ꯭ꯔꯤꯞꯁꯟꯗ ꯄꯤꯖꯔꯤꯕ ꯀꯟꯇꯦꯛ ꯗꯤꯇꯦꯜꯗ ꯋꯥꯔꯣꯜ ꯊꯥꯖꯤꯟꯕꯤꯔꯛꯎ꯫ ꯆꯦꯅꯦꯜ ꯑꯁꯤꯒꯤ ꯚꯤꯌꯨꯋꯔꯁꯤꯡꯅ, ꯃꯔꯨꯑꯣꯏꯅ ꯆꯦꯅꯦꯜ ꯑꯁꯤꯒꯤ ꯁꯕꯁꯀ꯭ꯔꯥꯏꯕꯔꯁꯤꯡꯅ ꯂꯦꯞꯇꯅ ꯄꯤꯕꯤꯔꯛꯂꯤꯕ ꯁꯄꯣꯔꯠꯀꯤꯗꯃꯛ RK ꯄ꯭ꯔꯗꯛꯁꯟꯅ ꯍꯥꯏꯅꯤꯡꯉꯥꯏ ꯂꯩꯇꯅ ꯊꯥꯒꯠꯆꯔꯤ꯫ ꯃꯌꯥꯝꯒꯤ ꯀꯃꯦꯟ ꯑꯅꯝꯕ ꯑꯩꯈꯣꯏꯅ ꯄꯥꯅꯕ ꯑꯃꯗꯤ ꯋꯥꯍꯪꯁꯤꯡꯒꯤ ꯄꯥꯎꯈꯨꯝ ꯄꯤꯅꯕ ꯂꯦꯞꯇꯅ ꯍꯣꯠꯅꯖꯔꯤ꯫ ꯃꯌꯥꯝꯅ ꯄꯤꯕꯤꯔꯛꯄ ꯀꯟꯁꯇ꯭ꯔꯛꯇꯤꯚ ꯐꯤꯗꯕꯦꯛ ꯑꯃꯗꯤ ꯑꯅꯧꯕ ꯍꯤꯔꯝ ꯀꯌꯥꯒꯤ ꯁꯖꯦꯁꯟ ꯑꯩꯈꯣꯏꯅ ꯇꯔꯥꯝꯅ ꯑꯣꯛꯆꯔꯤ꯫ ꯃꯌꯥꯝꯒꯤ ꯃꯔꯛꯇꯒꯤ ꯈ꯭ꯋꯥꯏꯗꯒꯤ ꯇꯣꯏꯅ ꯍꯪꯕꯤꯔꯛꯄ ꯋꯥꯍꯪ ꯑꯃ ꯉꯁꯤ ꯂꯧꯈꯠꯆꯒꯦ꯫ RK ꯄ꯭ꯔꯗꯛꯁꯟꯒꯤ ꯂꯣꯒꯣꯗ ꯃꯩ ꯆꯥꯛꯂꯤꯕꯁꯤꯒꯤ ꯃꯔꯝ꯫ ꯃꯤꯑꯣꯏ ꯈꯔꯅ ꯈꯪꯅꯤꯡꯗꯨꯅ ꯐꯖꯅ ꯍꯪꯕꯤꯔꯛꯄꯁꯨ ꯌꯥꯎꯏ, ꯈꯔꯅ ꯃꯔꯝ ꯈꯪꯗꯅ ꯃꯆꯤꯟ ꯄꯦꯟꯅ ꯉꯥꯡꯕꯁꯨ ꯌꯥꯎꯏ, ꯈꯔꯅ ꯆꯨꯝꯅ ꯇꯧꯍꯟꯅꯤꯡꯗꯦ ꯍꯥꯏꯕꯁꯨ ꯑꯗꯨꯝ ꯌꯥꯎꯏ꯫ ꯋꯥꯐꯝ ꯀꯌꯥꯁꯤꯕꯨ ꯑꯃꯠꯇ ꯑꯣꯏꯅ ꯁꯨꯞꯆꯤꯟꯖꯗꯨꯅ ꯄꯥꯎꯈꯨꯝꯁꯨ ꯄꯤꯖꯔꯤ꯫ ꯃꯩꯅ ꯃꯉꯥꯜꯁꯨ ꯑꯣꯏ, ꯃꯩꯗꯒꯤ ꯃꯩꯆꯥꯛꯁꯨ ꯐꯪꯏ꯫ ꯁꯤꯖꯤꯟꯅꯕ ꯍꯩꯕ ꯍꯩꯇꯕꯒꯤ ꯃꯈꯥꯁꯨ ꯄꯣꯜꯂꯤ꯫ ꯑꯃꯔꯣꯝꯗ ꯉꯝꯈꯩꯁꯤꯗ ꯍꯦꯟꯖꯤꯜꯂꯛꯀꯦ, ꯊꯨꯒꯥꯏꯒꯦ ꯍꯥꯏꯔꯕꯗꯤ ꯃꯈꯣꯏꯕꯨ ꯃꯅꯤꯄꯨꯔꯤ ꯈꯨꯗꯤꯡꯃꯛꯅ ꯑꯃꯠꯇ ꯑꯣꯏꯕꯒꯤ ꯄꯥꯡꯒꯜ ꯁꯛꯇꯤꯅ ꯇꯨꯝꯅ ꯆꯥꯛꯍꯟꯈꯤꯕ ꯉꯝꯒꯅꯤ ꯍꯥꯏꯕꯒꯤ ꯁꯥꯏꯟ ꯑꯣꯏꯅꯁꯨ ꯊꯝꯖꯈꯤꯕꯅꯤ꯫ ꯃꯈꯥ ꯇꯥꯕ ꯋꯥꯍꯪ ꯑꯃꯗꯤ ꯁꯖꯦꯁꯟ ꯀꯌꯥꯕꯨꯁꯨ RK ꯄ꯭ꯔꯗꯛꯁꯟꯅ ꯇꯔꯥꯝꯅ ꯑꯣꯛꯆꯔꯤ꯫ ꯇꯧꯕꯇꯗꯤ ꯃꯌꯥꯝꯅ ꯇꯥꯃꯤꯟꯅꯕ ꯅꯨꯡꯉꯥꯏꯒꯗꯕ ꯂꯣꯟꯗ ꯍꯥꯏꯅꯤꯡꯕ ꯄꯨꯝꯅꯃꯛ ꯊꯝꯕꯤꯔꯛꯎ꯫ ꯃꯁꯤ RK production ꯈꯛ ꯅꯠꯇꯅ ꯑꯇꯣꯞꯄ ꯌꯨꯇ꯭ꯌꯨꯕ ꯑꯃꯗꯤ ꯁꯣꯁꯤꯌꯦꯜ ꯃꯦꯗꯤꯌꯥ ꯈꯨꯗꯤꯡꯃꯛꯇꯁꯨ ꯏꯟꯕꯤꯅꯕ ꯍꯥꯏꯖꯔꯤ꯫ ꯉꯁꯤꯒꯤ ꯁꯦꯇꯔꯗꯦ ꯅꯥꯏꯠꯀꯤ ꯑꯉꯛꯄ ꯁꯤꯔꯤꯁ ꯑꯗꯣꯝ ꯊꯥꯖꯕꯤꯕ꯭ꯔꯥ? ꯍꯥꯏꯔꯤꯕ ꯏꯄꯤꯁꯣꯗ ꯑꯁꯤ ꯀꯔꯝ ꯇꯧꯕꯤꯕꯒꯦ ꯍꯥꯏꯕꯗꯨ ꯃꯈꯥꯒꯤ ꯀꯃꯦꯟ ꯕꯣꯛꯁꯇ ꯁꯖꯦꯁꯟ ꯇꯧꯕꯤꯔꯝꯃꯨ꯫ ꯉꯁꯤꯒꯤꯗꯃꯛꯇꯗꯤ ꯃꯇꯥꯡ ꯑꯁꯤꯗ ꯀꯥꯏꯅꯅꯕ ꯇꯥꯟꯖꯥꯗꯨ ꯂꯧꯖꯒꯦ꯫ ꯑꯔꯣꯏꯕ ꯑꯣꯏꯅ ꯄꯨꯝꯅꯃꯛꯄꯨ RK ꯄ꯭ꯔꯗꯛꯁꯟꯒꯤ ꯃꯥꯏꯀꯩꯗꯒꯤ ꯈꯨꯔꯨꯝꯖꯔꯤ꯫